ꯂꯨꯄꯥ ꯑꯃꯐꯥꯎꯁꯨ ꯊꯣꯛꯇꯦ꯫ ꯏꯆꯥ ꯏꯁꯨ ꯁꯦꯝꯕꯁꯨ ꯑꯝꯇ ꯉꯝꯗ꯭ꯔꯦ꯫ ꯑꯗꯨꯗꯤ ꯌꯥꯝ ꯋꯥꯏ꯫ ꯑꯩꯈꯣꯏ ꯌꯨꯝ ꯎꯕꯗ ꯑꯩꯈꯣꯏ ꯍꯟꯅꯤꯡꯗꯦ꯫ ꯑꯗꯨꯕꯨ ꯇꯉꯥꯏ ꯐꯗꯅ ꯃꯣꯏ ꯊꯥꯖꯕ ꯄꯤꯕꯗ ꯑꯩꯈꯣꯏ ꯍꯟꯕꯅꯤ, ꯅꯠꯇ꯭ꯔꯒꯗꯤ ꯑꯩꯈꯣꯏ ꯃꯊꯪꯗꯒꯗꯤ ꯑꯩꯈꯣꯏ ꯏꯁꯥ ꯏꯊꯟꯇ ꯍꯦꯡ ꯇꯧꯖꯒꯅꯤ꯫ ꯆꯪꯁꯤꯜꯂꯒ ꯑꯩꯈꯣꯏ ꯏꯁꯥꯒꯤ ꯌꯨꯝꯗ ꯍꯦꯡ ꯇꯧꯖꯒꯅꯤ ꯃꯊꯪꯗꯗꯤ ꯑꯩꯈꯣꯏ꯫ ꯑꯥꯗ ꯂꯩꯕꯁꯦ ꯑꯩꯈꯣꯏ ꯌꯥꯝ ꯋꯥꯔꯦ꯫ ꯍꯟꯍꯟꯕꯤꯔꯣ ꯌꯥꯝ ꯊꯨꯅ ꯁꯔꯀꯥꯔꯅꯁꯨ꯫ ꯑꯩꯈꯣꯏꯁꯦ ꯉꯁꯤꯁꯦ ꯌꯨꯝꯗ ꯆꯪꯖꯔꯒꯦ ꯍꯥꯏꯗꯨꯅ ꯂꯥꯛꯄꯗ ꯂꯝꯕꯤꯗ ꯊꯤꯡꯕꯗꯒꯤ ꯀꯣꯏꯔꯒ ꯑꯩꯈꯣꯏꯁꯦ ꯇꯨꯔꯦꯜ ꯂꯥꯟꯖꯜꯂꯒ ꯌꯨꯝꯗ ꯆꯪꯁꯤꯜꯂꯒ ꯂꯩꯕꯅꯤ꯫ DCꯒꯤ ꯇꯔꯞꯇꯒꯤ ꯊꯥꯖꯕ ꯑꯃ ꯄꯤꯗ꯭ꯔꯤ ꯐꯥꯎꯕ ꯑꯩꯈꯣꯏꯁꯦ ꯍꯜꯂꯔꯣꯏꯅ ꯂꯩꯔꯝꯕꯅꯤ꯫ ꯑꯗꯨꯕꯨ DCꯒꯤ ꯇꯔꯞꯇꯒꯤ ꯌꯥꯝꯅ ꯊꯥꯖꯕ ꯌꯥꯕ ꯃꯑꯣꯡꯗ ꯊꯥ 2ꯒꯤ ꯃꯅꯨꯡꯗ ꯁꯨꯡꯁꯣꯏ ꯁꯣꯏꯗꯅ ꯑꯩꯈꯣꯏ ꯏꯁꯥ ꯏꯁꯥꯒꯤ ꯌꯨꯝꯗ ꯍꯟꯍꯜꯂꯅꯤ ꯍꯥꯏꯕꯁꯦ ꯊꯝꯕꯤꯔꯛꯄꯗꯒꯤ ꯑꯩꯈꯣꯏ ꯈꯣꯡꯖꯪ ꯑꯁꯤ ꯑꯩꯈꯣꯏ ꯍꯟꯗꯣꯛꯆꯕꯅꯤ꯫ ꯀꯔꯤꯒꯨꯝꯕ ꯊꯥ 2ꯒꯤ ꯃꯅꯨꯡꯁꯤꯗꯩꯗ ꯀꯔꯤꯒꯨꯝꯕ ꯍꯟꯕꯤꯔꯛꯇꯕ ꯇꯥꯔꯒꯗꯤ, ꯆꯪꯍꯟꯕꯤꯗꯕ ꯇꯥꯔꯒꯗꯤ, ꯁꯤꯗꯒꯤ ꯍꯦꯟꯅ ꯁꯥꯊꯤꯕ ꯈꯣꯡꯖꯪ ꯑꯩꯈꯣꯏ ꯑꯍꯤꯡ ꯅꯨꯡꯗꯥꯡꯗ ꯑꯩꯈꯣꯏ ꯇꯨꯔꯦꯟ ꯑꯁꯤ ꯂꯥꯟꯊꯣꯛꯑꯒ ꯁꯨꯡꯍꯟ ꯍꯟꯗꯕꯒꯤ ꯃꯑꯣꯡꯗ ꯍꯟꯗꯛꯇꯤ ꯁꯨꯡꯁꯣꯏ ꯁꯣꯏꯗꯅ ꯑꯩꯈꯣꯏ ꯃꯊꯪꯗꯗꯤ ꯑꯩꯈꯣꯏ ꯁꯨꯃꯥꯏꯅ ꯄ꯭ꯔꯣꯇꯦꯁꯁꯦ ꯇꯧꯖꯒꯅꯤ꯫ ꯍꯧꯖꯤꯛ ꯍꯧꯖꯤꯛ ꯃꯣꯏꯅ ꯀꯨꯀꯤꯁꯤꯡꯅ ꯂꯧ ꯎꯗꯦ ꯍꯥꯏꯕꯗꯣ, ꯂꯧꯁꯦ ꯁꯦꯡꯅ ꯃꯣꯏꯅ ꯂꯣꯏꯅ ꯎꯈ꯭ꯔꯦ꯫ ꯑꯗꯨꯒ ꯑꯩꯈꯣꯏ ꯌꯨꯝꯒꯤ ꯐꯤꯕꯝꯗꯤ ꯁꯣꯛꯇꯕ ꯌꯨꯝ ꯑꯅꯤ ꯑꯍꯨꯝꯃꯨꯛꯇꯤ ꯂꯩ, ꯑꯇꯩꯗꯤ ꯇꯨꯝꯅ ꯆꯥꯈ꯭ꯔꯦ꯫ ꯁꯣꯛꯇꯕ ꯑꯅꯤ ꯑꯍꯨꯝ ꯂꯩꯕꯁꯤꯗꯩꯗ ꯑꯩꯈꯣꯏ ꯉꯥꯏꯍꯥꯛꯇꯪ ꯄꯣꯊꯥꯖꯔꯦ꯫ ꯄꯣꯊꯥꯖꯔꯒ ꯃꯅꯤꯡ ꯌꯨꯝ ꯍꯤꯡꯒꯣꯜ ꯀꯔꯤ ꯀꯔꯥ ꯄ꯭ꯔꯣꯄꯔꯇꯤ ꯂꯩꯔꯤꯕ ꯄꯨꯝꯅꯃꯛ ꯃꯣꯏꯅ ꯄꯨꯈ꯭ꯔꯦ ꯍꯥꯏꯔꯒ ꯍꯧꯖꯤꯛꯁꯦ ꯌꯨꯝꯁꯦ ꯈꯥꯂꯤꯅꯤ꯫ ꯈꯥꯂꯤꯁꯤꯁꯨ ꯂꯣꯏ ꯊꯨꯒꯥꯏꯕ ꯈꯣꯠꯈꯥꯏꯕ, ꯃꯅꯨꯡꯗ ꯄꯨꯡꯆꯥꯏ ꯆꯥꯏꯔꯒ ꯂꯩꯕꯁꯦ ꯑꯩꯈꯣꯏ ꯎꯖꯩ꯫ ꯑꯗꯨ ꯎꯕꯗ ꯑꯩꯈꯣꯏ ꯄꯨꯛꯅꯤꯡ ꯌꯥꯝ ꯅꯨꯡꯁꯤ, ꯀꯞꯅꯤꯡꯕꯁꯨ ꯐꯥꯎꯋꯦ꯫ ꯍꯟꯅꯤꯡꯕꯁꯨ ꯐꯥꯎꯗꯦ꯫ ꯑꯥꯗ ꯂꯩꯕꯁꯦ ꯑꯩꯈꯣꯏ ꯌꯥꯝ ꯋꯥꯔꯦ꯫ ꯍꯟꯍꯟꯕꯤꯔꯣ ꯌꯥꯝ ꯊꯨꯅ ꯁꯔꯀꯥꯔꯅꯁꯨ꯫ ꯑꯥꯗꯗꯤ ꯁꯦꯟꯁꯨ ꯊꯣꯛꯇꯦ꯫ ꯁꯤꯗꯗꯤ ꯏꯁꯥ ꯏꯁꯥ ꯍꯤꯡꯒꯣꯜ ꯀꯣꯏꯖꯔꯒ ꯂꯧ ꯀꯣꯟꯖꯔꯒ ꯑꯩꯈꯣꯏ ꯆꯥꯖꯕꯅꯤ꯫ ꯂꯨꯄꯥ ꯑꯃꯐꯥꯎꯁꯨ ꯊꯣꯛꯇꯦ꯫ ꯏꯆꯥ ꯏꯁꯨ ꯁꯦꯝꯕꯁꯨ ꯑꯝꯇ ꯉꯝꯗ꯭ꯔꯦ ꯑꯥꯗꯗꯤ꯫ ꯌꯥꯝ ꯋꯥꯏ꯫ ꯑꯩꯈꯣꯏ ꯌꯨꯝ ꯎꯕꯗ ꯑꯩꯈꯣꯏ ꯍꯟꯅꯤꯡꯗꯦ꯫ ꯑꯗꯨꯕꯨ ꯇꯉꯥꯏ ꯐꯗꯅ ꯃꯣꯏ ꯊꯥꯖꯕ ꯄꯤꯕꯗ ꯑꯩꯈꯣꯏ ꯍꯟꯕꯅꯤ, ꯅꯠꯇ꯭ꯔꯒꯗꯤ ꯑꯩꯈꯣꯏ ꯃꯊꯪꯗꯒꯗꯤ ꯑꯩꯈꯣꯏ ꯏꯁꯥ ꯏꯊꯟꯇ ꯍꯦꯡ ꯇꯧꯖꯒꯅꯤ꯫ ꯆꯪꯁꯤꯜꯂꯒ ꯑꯩꯈꯣꯏ ꯏꯁꯥꯒꯤ ꯌꯨꯝꯗ ꯍꯦꯡ ꯇꯧꯖꯒꯅꯤ ꯃꯊꯪꯗꯗꯤ ꯑꯩꯈꯣꯏ꯫ ꯀꯔꯤꯒꯨꯝꯕ ꯑꯩꯈꯣꯏ ꯊꯥ 2ꯒꯤ ꯃꯅꯨꯡꯗ ꯍꯦꯛ ꯆꯪꯍꯟꯕꯤꯗ꯭ꯔꯕ ꯑꯩꯈꯣꯏ ꯏꯁꯥ ꯏꯁꯥ ꯆꯪꯉꯒ ꯑꯩꯈꯣꯏ ꯁꯨꯏꯁꯥꯏꯠ ꯇꯧꯖꯔꯒꯅꯤ꯫ ꯁꯤꯗꯩꯗ ꯆꯪꯁꯤꯟꯕ ꯃꯇꯝꯗ BSFꯅ ꯑꯩꯈꯣꯏꯗ ꯀꯥ ꯍꯦꯟꯕ ꯊꯧꯑꯣꯡ, CRPꯅ ꯀꯥ ꯍꯦꯟꯕ ꯇꯧꯔꯛꯇꯦ꯫ Welcome ꯑꯗꯨꯝ ꯇꯧꯕꯤ꯫ ꯍꯥꯏꯕꯗꯤ ꯃꯣꯏꯒꯤꯗꯤ ꯃꯊꯛ ꯊꯣꯡꯕꯒꯤ ꯑꯣꯔꯗꯔꯅꯤ꯫ ꯃꯊꯛ ꯊꯣꯡꯕꯒꯤ ꯑꯣꯔꯗꯔꯅ ꯑꯌꯥꯕ ꯂꯩꯔꯗꯤ ꯅꯣꯏ ꯉꯥꯛ ꯁꯦꯟꯕ ꯑꯁꯦ ꯑꯩꯈꯣꯏ ꯏꯊꯧꯅꯦꯅ ꯌꯥꯝ ꯐꯖꯅ ꯀꯩꯅꯣ ꯇꯧꯕꯤꯔꯛꯑꯦ, BSF ꯑꯃꯗꯤ CRPꯒꯤꯗꯤ꯫